ꯃꯌꯥꯝꯕꯨ ꯈꯨꯔꯨꯝꯖꯔꯤ ꯌꯥꯝ ꯃꯔꯨꯑꯣꯏꯕ ꯄꯣꯏꯟ ꯑꯃꯈꯛꯇ ꯁꯦꯌꯔ ꯇꯧꯖꯔꯛꯀꯦ ꯃꯗꯨꯗꯤ ꯑꯩꯈꯣꯏ ꯄꯨꯟꯁꯤꯁꯤꯗꯩꯗ ꯃꯥꯡꯂꯣꯝꯗ ꯆꯪꯖꯅꯕ ꯍꯣꯠꯅꯔꯛꯄ ꯃꯇꯝꯗ ꯌꯥꯎꯗ꯭ꯔꯕ ꯌꯥꯗ꯭ꯔꯕ ꯌꯥꯝꯅ ꯃꯔꯨꯑꯣꯏꯕ ꯃꯆꯜ ꯑꯃꯈꯛ ꯍꯥꯏꯔꯒꯗꯤ ꯑꯩꯈꯣꯏꯒꯤ ꯊꯥꯖꯕ ꯐꯦꯠ ꯍꯥꯏꯕꯁꯤ ꯌꯥꯎꯗꯕ ꯌꯥꯗ꯭ꯔꯕ ꯃꯆꯜ ꯑꯃꯈꯛꯅꯤ ꯑꯩꯈꯣꯏꯅ ꯄꯨꯟꯁꯤꯁꯤꯗ ꯆꯪꯁꯤꯜꯂꯛꯄ ꯃꯇꯝꯁꯤꯗ ꯊꯦꯡꯅꯔꯤꯕ ꯑꯀꯤꯕ ꯍꯥꯏꯔꯤꯕ ꯆꯤꯡꯗꯣꯟ ꯑꯁꯤꯗꯒꯤ ꯑꯩꯈꯣꯏꯒꯤ ꯊꯧꯅꯥ ꯂꯩꯕ ꯀꯔꯦꯖꯀꯤ ꯆꯤꯡꯗꯣꯜ ꯑꯅꯤ ꯑꯁꯤꯒꯤ ꯒꯦꯞ ꯑꯁꯤꯗ ꯂꯩꯔꯤꯕ ꯑꯍꯥꯡꯕ ꯑꯀꯨꯠꯄ ꯑꯁꯤ ꯑꯩꯈꯣꯏꯒꯤ ꯍꯥꯏꯔꯤꯕ ꯊꯥꯖꯕ ꯍꯥꯏꯔꯤꯕ ꯁꯤꯅ ꯊꯣꯡ ꯁꯥꯔꯒ ꯂꯥꯟꯒꯗꯧꯔꯤꯕꯅꯤ ꯑꯗꯨꯅ ꯑꯩꯈꯣꯏ ꯏꯁꯥꯅ ꯏꯁꯥꯗ ꯊꯥꯖꯕ ꯑꯃꯗꯤ ꯑꯩꯅ ꯇꯧꯖꯔꯤꯕ ꯊꯕꯛꯁꯤꯗ ꯊꯥꯖꯕ ꯑꯃꯗꯤ ꯑꯩꯅ ꯊꯥꯖꯖꯔꯤꯕ ꯏꯁꯣꯔꯁꯤꯗ ꯃꯄꯨꯡ ꯐꯥꯅ ꯊꯥꯖꯕ ꯌꯥꯝ ꯃꯔꯨ ꯑꯣꯏ ꯍꯣꯏ ꯑꯗꯨꯒ ꯗꯣꯛꯇꯔ ꯕꯤꯜ ꯕ꯭ꯔꯥꯏꯠꯅ ꯑꯁꯨꯝꯅ ꯍꯥꯏꯕꯤꯔꯝꯃꯤ ꯃꯗꯨꯗꯤ ꯊꯥꯖꯕ ꯍꯥꯏꯕꯁꯦ ꯃꯁꯜꯒꯨꯝꯕꯅꯤ ꯑꯩꯈꯣꯏꯅ ꯄ꯭ꯔꯦꯛꯇꯤꯁ ꯇꯧꯔꯤꯕ ꯃꯥꯕꯨ ꯍꯦꯛ ꯁꯤꯖꯤꯟꯅꯔꯤꯕ ꯃꯇꯤꯛ मासे चाव हेनगले अदुना अखोइना लेजरिबा थाजबा असे नोमगी मनुंगदा प्रैक्टिस तौबा अमति थाजजरिबा सिंगजी थाजबा सिंगजी हेकट हनसे ना हाइजगे थैंक यू।